ꯄꯣꯄꯨꯂꯔ ꯐ꯭ꯔꯟꯠ ꯑꯣꯐ ꯏꯟꯗꯤꯌꯥ ꯍꯥꯏꯔꯤꯕ ꯐ꯭ꯔꯟꯠ ꯑꯁꯤ ꯕꯪꯒ꯭ꯂꯥꯗꯦꯁꯇ ꯕꯦꯁ ꯇꯧꯕ ꯇꯦꯔꯔ ꯒ꯭ꯔꯨꯞ ꯑꯟꯁꯥꯔꯨꯜꯂꯥ ꯕꯪꯒ꯭ꯂꯥ ꯇꯤꯝꯒ ꯑꯆꯦꯠꯄ ꯃꯔꯤ ꯂꯩꯅꯩ ꯍꯥꯏꯕꯒꯤ ꯈꯨꯗꯝ ꯆꯥꯡꯗꯝꯁꯤꯡ ꯐꯪꯂꯦ ꯍꯥꯏꯔꯤ꯫ ꯄꯥꯎꯁꯤꯅ ꯍꯥꯏ, ꯑꯁꯥꯝ ꯄꯨꯂꯤꯁꯀꯤ ꯀꯥꯡꯕꯨꯅ ꯆꯠꯊꯔꯛꯈꯤꯕ ꯊꯤꯖꯤꯟ ꯍꯨꯝꯖꯤꯟꯕꯒꯤ ꯁꯔꯨꯛ ꯑꯃ ꯑꯣꯏꯅ ꯏꯁꯂꯥꯃꯤꯁ ꯑꯥꯎꯠꯐꯤꯠ ꯑꯃ ꯑꯣꯏꯔꯤꯕ ꯄꯣꯄꯨꯂꯔ ꯐ꯭ꯔꯟꯠ ꯑꯣꯐ ꯏꯟꯗꯤꯌꯥꯒꯤ ꯃꯊꯛꯇ ꯀꯦꯁ 16 ꯔꯦꯖꯤꯁꯇꯔ ꯇꯧꯕꯒ ꯂꯣꯏꯅꯅ ꯁ꯭ꯇꯨꯗꯦꯟꯠ ꯋꯤꯡ ꯑꯃꯁꯨ ꯑꯣꯏꯔꯤꯕ ꯀꯦꯝꯄꯁ ꯐ꯭ꯔꯟꯠ ꯑꯣꯐ ꯏꯟꯗꯤꯌꯥꯒꯤ ꯃꯊꯛꯇꯁꯨ ꯀꯦꯁ ꯑꯅꯤ ꯔꯦꯖꯤꯁꯇꯔ ꯇꯧꯔꯦ ꯍꯥꯏꯔꯤ꯫ ꯑꯁꯥꯝ ꯄꯨꯂꯤꯁ ꯁ꯭ꯄꯦꯁꯦꯜ ꯕ꯭ꯔꯥꯟꯆ ADGP ꯍꯤꯔꯦꯟ ꯅꯥꯊꯅ ꯐꯣꯡꯗꯣꯛꯈꯤꯕꯗ, ꯍꯧꯖꯤꯛ ꯀꯦꯁꯁꯤꯡ ꯑꯗꯨꯒꯤ ꯆꯥꯔꯖ ꯁꯤꯠ ꯐꯥꯏꯜ ꯇꯧꯕꯒ ꯂꯣꯏꯅꯅ ꯏꯟꯚꯦꯁꯇꯤꯒꯦꯁꯟ ꯆꯠꯊꯔꯤ꯫ ꯊꯤꯖꯤꯟꯕꯒꯤ ꯁꯔꯨꯛ ꯑꯃ ꯑꯣꯏꯅ ꯆꯍꯤ ꯑꯁꯤꯒꯤ ꯑꯦꯄ꯭ꯔꯤꯜ 15ꯗ ꯕꯔꯄꯦꯇꯥ ꯗꯤꯁꯇ꯭ꯔꯤꯛꯇꯒꯤ AVT activist 16 ꯐꯥꯒꯠꯈꯤ꯫ ꯐꯥꯔꯕꯁꯤꯡ ꯑꯗꯨꯒꯤ ꯃꯅꯨꯡꯗ ꯃꯀꯤꯕꯨꯜ ꯍꯨꯁꯦꯟ ꯀꯧꯕ ꯃꯤꯑꯣꯏ ꯑꯃ ꯄꯣꯄꯨꯂꯔ ꯐ꯭ꯔꯟꯠ ꯑꯣꯐ ꯏꯟꯗꯤꯌꯥ ꯕꯔꯄꯦꯇꯥ ꯗꯤꯁꯇ꯭ꯔꯤꯛꯀꯤ ꯄ꯭ꯔꯦꯁꯤꯗꯦꯟꯠ ꯑꯣꯏꯔꯝꯈꯤ꯫ ꯃꯉꯣꯟꯗꯒꯤ ꯕꯪꯒ꯭ꯂꯥꯗꯦꯁ ꯕꯦꯁ ꯇꯦꯔꯔ ꯒ꯭ꯔꯨꯞ ꯑꯃ ꯑꯣꯏꯔꯤꯕ ꯑꯟꯁꯥꯔꯨꯜꯂꯥ ꯕꯪꯒ꯭ꯂꯥ ꯇꯤꯝꯒ ꯃꯔꯤ ꯂꯩꯅꯕꯒꯤ ꯈꯨꯗꯝ ꯆꯥꯡꯗꯝ ꯀꯌꯥ ꯐꯪꯕ ꯉꯝꯂꯦ꯫ ꯃꯍꯥꯛ ꯕꯪꯒ꯭ꯂꯥꯗꯦꯁ ꯕꯦꯁ ꯇꯦꯔꯔ ꯒ꯭ꯔꯨꯞ ꯑꯃ ꯑꯣꯏꯔꯤꯕ ꯑꯟꯁꯥꯔꯨꯜꯂꯥ ꯕꯪꯒ꯭ꯂꯥ ꯇꯤꯝꯗ ꯌꯥꯎꯔꯤꯉꯩꯗ ꯂꯣꯋꯔ ꯑꯁꯥꯝꯗ ꯄꯣꯄꯨꯂꯔ ꯐ꯭ꯔꯟꯠ ꯑꯣꯐ ꯏꯟꯗꯤꯌꯥꯒꯤ ꯑꯦꯛꯇꯤꯚ ꯑꯣꯏꯅ ꯊꯕꯛ ꯇꯧꯔꯝꯃꯤ꯫ ꯃꯗꯨꯒꯤ ꯃꯇꯨꯡꯗ ꯇꯣꯛꯂꯒ ꯑꯟꯁꯥꯔꯨꯜꯂꯥ ꯕꯪꯒ꯭ꯂꯥ ꯇꯤꯝꯗ ꯌꯥꯎꯕꯅꯤ꯫ ꯃꯍꯥꯛ ꯂꯨꯞ ꯑꯗꯨꯒꯤ ꯃꯦꯍꯗꯤ ꯍꯁꯟ ꯀꯧꯕ ꯃꯤꯑꯣꯏ ꯑꯃꯒꯤ ꯃꯊꯛꯇ ꯇ꯭ꯔꯦꯟ ꯇꯧꯕ ꯂꯣꯏꯔꯦ꯫ ꯑꯟꯁꯥꯔꯨꯜꯂꯥ ꯕꯪꯒ꯭ꯂꯥ ꯇꯤꯝ ꯑꯁꯤ ꯕꯪꯒ꯭ꯂꯥꯗꯦꯁꯇ ꯕꯦꯁ ꯇꯧꯕ ꯑꯜ ꯀꯤꯗꯥꯒ ꯑꯆꯦꯠꯄ ꯃꯔꯤ ꯂꯩꯅꯕ ꯂꯨꯞꯅꯤ ꯍꯥꯏꯕ ꯈꯪꯕ ꯉꯝꯂꯦ ꯍꯥꯏꯔꯤ꯫ ꯐꯥꯔꯕ ꯃꯀꯤꯕꯨꯜ ꯍꯨꯁꯦꯟꯅ ꯃꯈꯥ ꯇꯥꯅ ꯐꯣꯡꯗꯣꯛꯈꯤꯕꯒꯤ ꯃꯇꯨꯡ ꯏꯟꯅꯗꯤ, ꯑꯁꯥꯝꯗ ꯂꯩꯔꯤꯕ PFI worker ꯑꯌꯥꯝꯕ ꯏꯁꯂꯥꯃꯤꯛ ꯇꯦꯔꯔ ꯑꯣꯔꯒꯅꯥꯏꯖꯦꯁꯟꯒꯤ ꯊꯕꯛ ꯇꯧꯏ꯫ ꯍꯧꯖꯤꯛ ꯑꯁꯥꯝꯒꯤ ꯇꯣꯉꯥꯟ ꯇꯣꯉꯥꯟꯕ ꯗꯤꯁꯇ꯭ꯔꯤꯛ 10ꯗ PFIꯅ ꯑꯦꯛꯇꯤꯚ ꯑꯣꯏꯅ ꯊꯕꯛ ꯇꯧꯔꯤ ꯍꯥꯏꯅꯁꯨ ꯑꯁꯥꯝꯒꯤ ꯑꯦꯗꯤꯁꯅꯦꯜ ꯗꯤꯔꯦꯛꯇꯔ ꯖꯦꯅꯔꯦꯜ ꯑꯣꯐ ꯄꯨꯂꯤꯁꯅ ꯄꯟꯂꯦ꯫ ꯑꯁꯥꯝ ꯄꯨꯂꯤꯁꯀꯤ ꯃꯥꯏꯀꯩꯗꯒꯤ ꯍꯧꯖꯤꯛ PFIꯅ ꯆꯠꯊꯔꯤꯕ ꯊꯕꯛ ꯊꯧꯔꯝꯁꯤꯡ ꯍꯧꯖꯤꯛ ꯀꯨꯞꯅ ꯌꯦꯡꯁꯤꯟꯕꯒꯤ ꯊꯕꯛ ꯆꯠꯊꯔꯤ꯫ ꯏꯁꯂꯥꯃꯤꯛ ꯑꯥꯎꯠꯐꯤꯠꯁꯤꯡꯅ ꯑꯁꯥꯝꯗ ꯙꯔꯃꯒꯤ ꯑꯣꯏꯕ ꯁꯦꯟꯇꯤꯃꯦꯟꯠꯁꯤꯡ ꯁꯥꯒꯠꯄꯒꯤ ꯊꯕꯛ ꯂꯦꯞꯇꯅ ꯆꯠꯊꯔꯤ꯫ ꯄꯨꯂꯤꯁꯅ ꯍꯧꯖꯤꯛ ꯆꯠꯊꯔꯤꯕ ꯊꯤꯖꯤꯟꯕꯒꯤ ꯊꯕꯛ ꯑꯁꯤꯗ ꯄꯣꯄꯨꯂꯔ ꯐ꯭ꯔꯟꯠ ꯑꯣꯐ ꯏꯟꯗꯤꯌꯥꯅ ꯕꯦꯡꯒꯂꯤ ꯑꯃꯗꯤ ꯑꯔꯥꯕꯤꯛ ꯂꯣꯟꯗ ꯖꯤꯍꯥꯗꯀꯤ ꯁꯟꯗꯣꯛꯄ ꯆꯦꯖꯥꯏꯁꯤꯡ ꯑꯃꯗꯤ ꯑꯦꯟꯇꯤ ꯅꯦꯁꯅꯦꯜ ꯁ꯭ꯂꯣꯒꯥꯟꯁꯤꯡ ꯏꯕ ꯄ꯭ꯔꯤꯟꯇꯤꯡ ꯃꯦꯇꯔꯤꯌꯦꯜꯁꯤꯡꯁꯨ ꯐꯥꯒꯠꯄ ꯉꯝꯂꯦ ꯍꯥꯏꯔꯤ꯫